ꯑꯗꯣ ꯃꯌꯥꯝ ꯑꯩꯈꯣꯏ ꯁꯤꯁꯤꯅ ꯃꯅꯒꯟꯗ ꯇꯧꯔꯒ ꯑꯗꯣ ꯃꯌꯥꯝ ꯑꯩꯈꯣꯏꯒꯤ ꯕꯣꯔꯤꯁꯦ ꯍꯧꯖꯤꯛ ꯁꯤꯗꯩꯁꯤꯗ ꯑꯩꯈꯣꯏ ꯆꯦꯅꯦꯜꯗ ꯇꯔꯥꯝ ꯅꯝꯖꯔꯤ ꯑꯗꯣ ꯉꯁꯤ ꯑꯩꯅ ꯇꯧꯗꯣꯏꯁꯦ ꯑꯩꯈꯣꯏꯒꯤ ꯕꯣꯔꯤ ꯁꯥꯗꯣꯏꯅꯤ ꯑꯗꯣ ꯑꯩꯅ ꯁꯥꯗꯣꯏꯁꯦ ꯑꯩꯈꯣꯏ ꯃꯣꯇꯣꯔꯅ ꯁꯥꯗꯣꯏꯅꯤ ꯑꯗꯣ ꯃꯪꯒꯜꯅ ꯁꯥꯗꯣꯏꯅꯦꯅ ꯍꯥꯏꯔꯒꯦ ꯑꯗꯣ ꯃꯪꯒꯜꯅ ꯁꯥꯗꯣꯏꯅꯤ ꯑꯗꯣ ꯀꯃꯥꯏ ꯇꯧꯕ ꯃꯥꯏ ꯄ꯭ꯔꯣꯁꯦꯁꯇꯣ ꯐꯖꯅ ꯍꯥꯏꯗꯤ ꯇꯧꯔꯛꯑꯒ ꯃꯌꯥꯝꯗ ꯇꯥꯛꯂꯛꯑꯒꯦ ꯑꯗꯨꯒ ꯑꯩꯁꯨ ꯇꯧꯔꯛꯑꯒꯦ ꯑꯗꯨ ꯌꯦꯡꯃꯤꯟꯅꯔꯁꯤ ꯑꯩꯈꯣꯏꯅ ꯍꯌꯦꯡ ꯕꯣꯔꯤ ꯍꯧꯒꯗꯕꯅꯤ ꯑꯗꯨꯒꯤ ꯅꯨꯡꯗꯥꯡꯁꯤꯒ ꯃꯣꯇꯣꯔꯁꯦ ꯃꯪꯒꯜꯁꯦ ꯏꯁꯤꯡꯗ ꯇꯤꯡꯖꯜꯂꯒ ꯊꯅꯝꯃꯅꯦꯕꯀꯣ ꯄꯣꯞꯊꯣꯛꯅꯕꯒꯤꯗꯃꯛꯇ ꯑꯗꯨꯗꯨꯒꯤ ꯏꯁꯤꯡ ꯍꯥꯞꯆꯜꯂꯒ ꯑꯩꯈꯣꯏꯅ ꯊꯅꯝꯃꯅꯤ ꯅꯣꯡꯉꯥꯜꯂꯕ ꯃꯇꯨꯡꯗ ꯑꯗꯣ ꯃꯪꯒꯜꯁꯦ ꯁꯥꯃꯨꯇꯤꯟ ꯈꯔ ꯌꯥꯎꯋꯦꯕ ꯑꯗꯨꯅ ꯑꯩꯅ ꯐꯖꯅ ꯆꯥꯝꯊꯣꯛꯄ ꯂꯣꯏꯔꯒ ꯒ꯭ꯔꯥꯏꯟꯗꯔꯗ ꯇꯛꯇꯣꯏꯅꯦꯕꯀꯣ ꯍꯧꯖꯤꯛ ꯃꯌꯥꯝ ꯑꯩꯅ ꯉꯁꯤ ꯇꯧꯗꯣꯔꯤꯁꯦ ꯌꯥꯝ ꯑꯦꯛꯁꯄꯤꯔꯤꯌꯦꯟꯁ ꯂꯩꯅ ꯇꯧꯕ ꯅꯠꯆꯗꯦꯕꯀꯣ ꯑꯁꯤ ꯑꯩꯒꯤ ꯑꯥꯏꯗꯤꯌꯥꯗꯒꯤ ꯊꯣꯛꯄꯅꯦ ꯋꯥꯈꯜ ꯑꯗꯨꯝ ꯁꯥꯕꯁꯦ ꯍꯥꯏꯗꯤ ꯌꯥꯕ꯭ꯔꯥ ꯌꯦꯡꯁꯤ ꯍꯥꯏꯗꯅ ꯑꯩꯈꯣꯏꯅ ꯑꯥꯏꯗꯤꯌꯥ ꯄꯨꯊꯣꯛꯑꯒ ꯇꯧꯖꯕꯅꯤ ꯑꯗꯣ ꯃꯌꯥꯝ ꯑꯩꯅ ꯁꯣꯏꯈꯤꯕ ꯌꯥꯎꯔꯒꯁꯨ ꯃꯌꯥꯝ ꯉꯥꯛꯄꯤꯌꯨ ꯑꯗꯨꯒ ꯑꯁꯣꯏꯕꯁꯤꯡꯗꯨꯁꯨ ꯃꯌꯥꯝꯅ ꯍꯥꯏꯕꯤꯔꯛꯑꯣ ꯍꯧꯖꯤꯛ ꯑꯃꯒ ꯑꯃꯨꯛ ꯍꯥꯞꯄꯦ ꯑꯗꯣ ꯑꯍꯥꯟꯕꯒꯤꯗꯣ ꯁꯤꯗ ꯂꯩꯔꯦ ꯂꯧꯊꯣꯛꯄꯗꯣ ꯑꯗꯣ ꯑꯁꯤ ꯑꯃꯨꯛ ꯇꯛꯂꯛꯑꯒꯦ ꯈꯔ ꯌꯥꯝꯅ ꯍꯧꯖꯤꯛ ꯑꯩꯈꯣꯏ ꯁꯦꯠꯑꯞꯁꯦ ꯁꯦꯝꯃꯦꯕꯀꯣ ꯇꯤꯟꯅ ꯇꯧꯔꯒ ꯑꯗꯨꯒ ꯈꯥꯖꯟꯕꯁꯨ ꯑꯣꯏꯔꯦ ꯑꯗꯨꯒ ꯃꯊꯛꯇ ꯔꯣꯗ ꯑꯅꯤ ꯊꯝꯃꯦ ꯑꯩꯈꯣꯏ ꯉꯥ ꯌꯥꯏꯕꯗꯣ ꯑꯗꯨꯃꯥꯏꯅ ꯁꯦꯝꯕꯤꯔꯝꯃꯦ ꯅꯦꯝꯕꯣꯛꯅ ꯑꯗꯣ ꯍꯧꯖꯤꯛ ꯁꯤꯡꯁꯤ ꯂꯣꯏꯔꯦ ꯑꯗꯣ ꯍꯧꯖꯤꯛ ꯃꯥꯒꯤ ꯃꯆꯟꯉꯩꯁꯤꯡꯁꯦ ꯀꯩꯀꯩ ꯍꯥꯞꯄ ꯌꯥꯕꯗꯣ ꯑꯗꯨ ꯇꯧꯔꯛꯑꯒꯦ ꯍꯥꯞꯇꯣꯏꯁꯦ ꯑꯍꯥꯟꯕꯗ ꯑꯩꯈꯣꯏꯅ ꯁꯤꯁꯦ ꯒ꯭ꯔꯥꯏꯟꯗꯔꯗ ꯑꯩꯈꯣꯏ ꯇꯛꯅ ꯂꯣꯏꯔꯦ ꯑꯗꯨꯗꯨꯒ ꯍꯧꯖꯤꯛ ꯑꯩꯈꯣꯏꯅ ꯍꯥꯞꯇꯣꯏꯁꯦ ꯁꯤꯁꯤꯗ ꯀꯩꯅꯣꯁꯦ ꯍꯥꯞꯄꯅꯦ ꯁꯨꯊꯥꯗꯨꯔꯁꯦ ꯑꯗꯩ ꯁꯤꯒꯩꯁꯤꯒ ꯑꯩꯈꯣꯏ ꯍꯧꯖꯤꯛ ꯑꯍꯥꯟꯕꯗ ꯍꯧꯖꯤꯛ ꯑꯩꯈꯣꯏ ꯖꯅꯝ ꯁꯣꯏꯕ ꯍꯧꯒꯠꯂꯦ ꯑꯩꯈꯣꯏꯅ ꯁꯣꯏꯔꯤꯁꯦ ꯖꯅꯝ ꯅꯥꯀꯨꯞꯄꯤꯅꯤ ꯁꯤ ꯍꯥꯞꯅꯕꯒꯤꯅꯤ ꯀꯩꯅꯣꯁꯦ ꯃꯪꯒꯜ ꯑꯇꯛꯄꯁꯦ ꯌꯥꯝꯅ ꯐꯖꯅ ꯃꯨꯟꯅ ꯇꯣꯠꯄꯤꯒꯗꯕꯅꯦꯕꯀꯣ ꯃꯨꯟꯅ ꯇꯣꯠꯂꯤꯉꯩꯒꯤ ꯍꯥꯎꯕ ꯍꯦꯟꯗꯣꯏꯅꯤ ꯑꯗꯨꯗꯨꯅ ꯑꯩꯈꯣꯏ ꯃꯈꯨꯠꯅ ꯇꯧꯔꯒ ꯐꯖꯅ ꯃꯦꯝꯅ ꯇꯧꯕꯁꯦ ꯁꯨꯃꯥꯏꯅ ꯃꯨꯟꯅ ꯇꯣꯠꯀꯗꯕꯅꯤ ꯑꯗꯣ ꯃꯌꯥꯝ ꯍꯧꯖꯤꯛ ꯁꯤꯗ ꯂꯩꯔꯦ ꯕꯣꯔꯤꯗꯣ ꯁꯤꯗ ꯃꯦꯝꯅ ꯂꯣꯏꯔꯝꯃꯦ ꯑꯗꯣ ꯑꯩ ꯍꯧꯖꯤꯛ ꯃꯨꯁꯤ ꯃꯆꯟꯉꯩꯗꯣ ꯍꯥꯞꯄꯒꯦ ꯑꯍꯥꯟꯕꯗ ꯑꯩꯅ ꯍꯥꯞꯇꯣꯏꯁꯦ ꯖꯅꯝꯁꯦ ꯐꯖꯅ ꯍꯥꯞꯄꯅꯤ ꯑꯗꯒꯤ ꯖꯅꯝ ꯈꯔ ꯑꯃꯨꯛ ꯍꯥꯞꯄꯦ ꯈꯤꯇꯪ ꯏꯪꯍꯜꯂꯣ ꯖꯅꯝ ꯈꯔ ꯑꯃꯨꯛ ꯍꯥꯞꯄꯦ ꯑꯗꯒꯤ ꯍꯧꯖꯤꯛ ꯑꯩꯈꯣꯏꯒꯤ ꯃꯔꯣꯏꯁꯦ ꯑꯩꯈꯣꯏꯒꯤ ꯖꯨꯝꯒꯤ ꯃꯔꯣꯏꯁꯦ ꯑꯩꯈꯣꯏ ꯁꯤꯗ ꯂꯩꯔꯦ ꯆꯤꯡꯁꯤꯜꯂꯛꯑꯣꯅꯦ ꯆꯤꯡꯁꯤꯜꯂꯛꯑꯒ ꯌꯥꯅꯤ ꯑꯩꯈꯣꯏꯁꯦ ꯖꯨꯝꯒꯤ ꯑꯣꯏꯕ ꯃꯔꯣꯏꯁꯦ ꯑꯁꯤꯁꯦ ꯁꯤ ꯈꯔ ꯍꯥꯞꯄꯤꯔꯅꯤꯕꯀꯣ ꯈꯔ ꯌꯥꯝꯅ ꯍꯥꯞꯄꯒꯦ ꯃꯔꯣꯏꯁꯦ ꯑꯗꯒꯤ ꯁꯦ ꯊꯨꯝꯁꯤꯅ ꯁꯤꯃꯨꯛꯇ ꯑꯣꯏꯅ ꯍꯥꯞꯄꯒꯦ खरा कम हापे इंजलुनु सी खतंग मरोय हापे गोगी एनो जे हापतो से सिगे सिगे लेरे अखोगी कइनो से बेकिंग सोडा से कोइना खरा नाखो चमल्ले है जामदे पोचे जामो सिगे सिगे लेरे सि हापगे सिका हापगे दुगे हुजिक सिंग खतंग अमु हापगे बको मनम नुसिनाबगी सिंगजे असि खरा हापनी दो अखोइना सिसे फसना तौना तोटपीरनेबको इसिंगदि हापरोयबा मसागी अदुम तोला कांदा मनांता अदुम तुगकनी
ꯐꯖꯅ ꯃꯨꯟꯅ ꯁꯨꯃꯥꯏꯅ ꯇꯧꯈꯥꯏꯕꯤꯔꯅꯤ ꯐꯖꯅ ꯇꯧꯅ ꯁꯨꯃꯥꯏꯅ ꯇꯧꯈꯥꯏꯕꯤꯔꯅꯤ ꯑꯗꯣ ꯑꯩꯈꯣꯏꯅ ꯖꯥꯟ ꯃꯈꯩ ꯇꯣꯠꯂꯤ ꯃꯈꯩ ꯃꯥꯏꯁꯦ ꯍꯥꯎꯕ ꯍꯦꯜꯂꯤ ꯇꯣꯠꯇ꯭ꯔꯒꯗꯤ ꯇꯣꯠꯄ ꯋꯥꯠꯂꯒꯗꯤ ꯃꯍꯥꯎꯗꯣ ꯋꯥꯠꯇꯣꯏꯕ ꯑꯗꯨꯅ ꯇꯣꯠꯂꯤꯉꯩꯒꯤ ꯁꯨꯝ ꯅꯥꯀꯟꯗ ꯑꯃꯨꯛ ꯂꯥꯛꯑꯣ ꯁꯤꯗ ꯑꯃꯨꯛ ꯅꯪ ꯖꯥꯎꯍꯜꯂꯒꯦ ꯅꯦꯕꯣ ꯐꯗꯤ ꯌꯦꯡꯒ ꯄꯤꯒꯦꯔ ꯁꯨꯃꯥꯏꯅ ꯇꯠꯅꯕ ꯐꯔꯦ ꯇꯣ ꯁ꯭ꯋꯥꯏꯁꯤꯒ ꯇꯣꯏꯅ ꯑꯗꯣ ꯑꯩꯈꯣꯏꯅ ꯁꯤꯗ ꯊꯥꯎꯁꯦ ꯈꯔ ꯈꯤꯇꯪꯈꯛ ꯅꯪꯒꯤꯗꯨꯗꯤ ꯂꯣꯏ ꯇꯥꯔꯦ ꯑꯗꯨꯅꯦ ꯅꯪꯒꯤꯗꯣ ꯇꯩꯊꯣꯛꯄ ꯑꯣꯏꯔꯦꯅꯦ ꯁꯨꯃꯥꯏꯅ ꯊꯣꯛꯄ ꯀꯧꯔꯦꯅꯦ ꯐꯤꯗ ꯂꯣꯏ ꯁꯥꯕꯅ ꯂꯣꯏꯗꯕ ꯈꯨꯠꯁꯦ ꯑꯗꯨꯅꯤ ꯑꯗꯨꯅ ꯉꯁꯥꯏꯗꯒꯤ ꯀꯩꯅꯣ ꯊꯥꯡꯒꯠꯇ꯭ꯔꯤ ꯃꯃꯥꯡꯗ ꯇꯩꯔ ꯂꯣꯏꯔꯒ ꯇꯧꯒꯗꯕꯗꯣ ꯈꯔꯁꯦ ꯑꯗꯣ ꯊꯥꯎ ꯈꯔ ꯑꯃꯨꯛ ꯍꯥꯞꯄꯦ ꯅꯣꯏꯅ ꯍꯥꯞꯅꯤꯡꯕ ꯃꯑꯣꯡꯗ ꯍꯥꯞꯄꯨ ꯑꯩ ꯍꯥꯞꯄꯤꯁꯦ ꯂꯣꯏ ꯇꯥꯔꯦ ꯑꯗꯨꯗꯨꯅ ꯍꯧꯖꯤꯛ ꯁꯤꯗ ꯂꯩꯔꯦ ꯑꯩꯈꯣꯏꯒꯤ ꯕꯣꯔꯤꯗꯣ ꯑꯗꯣ ꯃꯥꯒꯤ ꯇꯞꯇ ꯁꯥꯔꯛꯑꯒ ꯍꯧꯖꯤꯛꯀꯣ ꯌꯥꯝꯅ ꯆꯥꯎꯕꯤ ꯁꯥꯎꯁꯤꯔ ꯌꯥꯝꯅ ꯄꯤꯛꯄꯤ ꯁꯥꯁꯤꯔ ꯅꯪꯕꯣ ꯁꯥꯏꯖ ꯆꯞ ꯆꯥꯔꯦ ꯍꯦꯟꯖꯟꯅ ꯆꯥꯎꯃꯜꯂꯦ ꯃꯃꯥꯡꯒꯤꯗ ꯆꯞ ꯆꯥꯔꯦ ꯍꯣꯔꯦꯟ ꯀꯝꯈꯠꯂꯛꯀꯅꯤꯅ ꯆꯤꯡꯊꯣꯛꯑꯦ ꯈꯔ ꯁꯨꯃꯥꯏꯅ ꯇꯧꯅ ꯈꯔꯥꯏꯗ ꯑꯃꯃꯝꯇ ꯇꯧꯅ ꯁꯤꯟꯗꯣꯛꯑꯅꯤ ꯑꯗꯣ ꯃꯌꯥꯝ ꯑꯩꯅ ꯁꯤꯒꯩꯁꯤꯒ ꯃꯈꯥꯗ ꯃꯩ ꯈꯔ ꯈꯔ ꯆꯥꯛꯏꯁꯦ ꯉꯁꯥꯏꯒꯤ ꯑꯩꯈꯣꯏꯗꯤ ꯉꯥ ꯌꯥꯏꯕ ꯃꯇꯝꯗꯗꯤ ꯑꯩꯈꯣꯏꯁꯦ ꯂꯩꯔꯪꯗ ꯇꯧꯗꯦꯕꯀꯣ ꯑꯩꯈꯣꯏ ꯃꯈꯥꯗ ꯑꯗꯨꯝ ꯊꯥꯔꯒ ꯇꯧꯋꯦ ꯑꯗꯣ ꯁꯤꯗꯗꯤ ꯂꯩꯔꯪ ꯑꯣꯏꯕꯅꯤꯅ ꯌꯥꯝꯅ ꯋꯥꯡꯈ꯭ꯔꯕꯅꯤꯅꯅꯦꯀꯣ ꯈꯤꯇꯪꯈꯛ ꯊꯥꯕꯅꯦꯕꯀꯣ ꯃꯁꯥꯗꯣ ꯐꯪꯅꯕ ꯌꯥꯏꯅ ꯌꯥꯝꯅ ꯋꯥꯡꯉꯦ ꯑꯗꯣ ꯃꯌꯥꯝ ꯑꯩꯈꯣꯏꯒꯤ ꯕꯣꯔꯤꯁꯦ ꯍꯧꯖꯤꯛ ꯂꯣꯏꯈ꯭ꯔꯦꯕꯀꯣ ꯑꯁꯤꯅ ꯑꯗꯣ ꯍꯧꯖꯤꯛ ꯉꯥꯛꯇꯪꯈꯛ ꯀꯨꯞꯁꯟꯅ ꯊꯝꯕꯤꯔꯅꯤ ꯑꯗꯨꯒ ꯉꯥꯏꯍꯥꯛ ꯂꯩꯔꯒ ꯑꯩꯈꯣꯏ ꯉꯥ ꯌꯥꯏꯕꯗꯣ ꯑꯗꯨꯃꯥꯏꯅ ꯑꯗꯨꯝ ꯇꯧꯗꯣꯏꯅꯤ ꯑꯗꯣ ꯍꯧꯖꯤꯛꯀꯤꯗꯤ ꯁꯤ ꯀꯨꯞꯁꯟꯅ ꯊꯝꯈ꯭ꯔꯒꯦ ꯑꯗꯣ ꯉꯥꯏꯍꯥꯛ ꯂꯩꯔꯒ ꯍꯥꯡꯗꯣꯛꯄꯗ ꯃꯌꯥꯝꯗ ꯌꯦꯡꯍꯜꯂꯛꯑꯒꯦꯕꯀꯣ ꯑꯩꯈꯣꯏ ꯀꯨꯞꯁꯟꯕꯒꯤ ꯗꯤꯖꯥꯏꯟꯁꯦ ꯀꯨꯞꯁꯜꯂꯨꯔꯗꯤ ꯀꯩꯅꯣ ꯇꯧꯒꯅꯤ ꯀꯥꯏꯒꯤꯗ꯭ꯔꯥ ꯀꯩꯅꯣꯝ ꯊꯝꯃꯨ ꯁꯥꯏꯗ ꯕꯣꯇꯜꯁꯤꯡꯁꯦ ꯊꯝꯒꯦꯔꯥ ꯊꯝꯃꯨ ꯀꯥꯏꯅꯦꯗꯤ ꯀꯥꯏꯗꯣꯏꯅꯤ ꯃꯊꯛꯇ ꯃꯤ ꯅꯞꯄꯔꯣꯏꯗ꯭ꯔꯣ ꯑꯗꯨꯅ ꯍꯥꯏꯔꯦꯅ ꯁꯥꯏꯗ ꯕꯣꯇꯜ ꯊꯝꯃꯨ ꯑꯁꯤꯅ ꯀꯨꯞꯁꯟꯕꯤꯔꯅꯤ ꯀꯨꯞꯁꯟꯖꯔꯅꯤ ꯑꯗꯣ ꯃꯌꯥꯝ ꯑꯩꯈꯣꯏ ꯁꯤꯁꯤꯅ ꯃꯅꯒꯟꯗ ꯇꯧꯔꯒ ꯁꯤ ꯈꯔꯥꯏ ꯑꯅꯤꯁꯦ ꯂꯣꯟꯅꯔꯒ ꯑꯣꯟꯊꯣꯛꯑꯦ ꯍꯧꯖꯤꯛ ꯑꯣꯟꯊꯣꯛꯑꯒ ꯁꯤ ꯊꯝꯃꯦ ꯑꯣꯟꯊꯣꯛꯄꯗꯨꯗꯤ ꯅꯝꯍꯧꯗ꯭ꯔꯦ ꯃꯌꯥꯏ ꯆꯕꯨꯛꯁꯦ ꯈꯔ ꯀꯥꯔꯕ ꯀꯩꯅꯣꯝ ꯇꯧꯋꯤꯅꯦ ꯑꯗꯨ ꯃꯩꯁꯥ ꯀꯟꯕꯗꯤ ꯁꯤ ꯈꯤꯇꯪ ꯆꯤꯡꯁꯤꯟꯒꯦ ꯑꯣꯏꯖꯔꯁꯅꯨ ꯐꯔꯦ ꯍꯣꯔꯦꯟ ꯂꯧꯊꯣꯛꯄ ꯃꯇꯝꯗ ꯀꯩꯅꯣ ꯇꯧꯔꯁꯤ ꯍꯣꯏ ꯃꯥ ꯀꯥꯈ꯭ꯔꯦꯅꯦ ꯍꯧꯖꯤꯛ ꯁꯤ ꯆꯤꯡꯁꯤꯟꯒꯦ ꯁ꯭ꯋꯥꯏꯁꯦ ꯈꯤꯇꯪ ꯃꯆꯨꯁꯦ ꯀꯩꯅꯣ ꯇꯧꯔꯦ ꯃꯩꯁꯦ ꯈꯔ ꯀꯟꯊꯣꯛꯈ꯭ꯔꯦ ꯑꯗꯣ ꯃꯌꯥꯝ ꯃꯩꯗ ꯖꯥꯏꯕ ꯂꯣꯏꯔꯕ ꯃꯇꯨꯡꯗ ꯑꯩꯈꯣꯏꯅ ꯅꯨꯡꯁꯥꯗ ꯑꯃꯨꯛ ꯁꯨꯃꯥꯏꯅ ꯊꯝꯕꯤꯔꯒ ꯀꯪꯍꯟꯒꯗꯕꯅꯦꯕꯀꯣ ꯐꯖꯅ ꯀꯨꯏꯅ ꯊꯝꯕ ꯌꯥꯅꯕꯒꯤꯗꯃꯛꯇꯅꯦ ꯑꯗꯣ ꯅꯨꯡꯁꯥꯗ ꯁꯨꯃꯥꯏꯅ ꯅꯨꯡꯁꯥ ꯀꯟꯅ ꯁꯥꯕ ꯃꯇꯝꯗ ꯐꯧꯗꯣꯛꯄꯤꯔꯅꯤ ꯑꯗꯨ ꯂꯣꯏꯔꯒ ꯉꯁꯥꯏꯒꯤꯗ ꯁꯤꯗ ꯂꯩꯔꯦ ꯃꯁꯛ ꯐꯖꯕꯅ ꯂꯣꯏꯔꯦ ꯌꯦꯡꯉꯣ ꯃꯌꯥꯝꯁꯤ ꯊꯣꯡꯒ ꯑꯃꯨꯛ ꯃꯌꯥꯝꯗ ꯎꯠꯂꯛꯑꯒꯦ ꯍꯥꯎꯏ ꯍꯥꯎꯇꯦꯗꯁꯨ ꯃꯌꯥꯝꯗ ꯈꯪꯍꯜꯂꯛꯑꯒꯦꯕꯀꯣ ꯍꯥꯎꯗꯣꯔꯤꯒꯦ ꯃꯌꯥꯝ ꯑꯁꯤꯁꯦ ꯕꯁꯟꯇꯤ ꯄꯨꯖꯥ ꯂꯥꯠꯈꯤꯕꯒꯤ ꯆꯩꯇ꯭ꯔ ꯄꯨꯖꯥ ꯂꯥꯠꯄꯒꯤ ꯗꯨꯔꯒꯥ ꯏꯃꯥꯁꯦ ꯂꯥꯠꯄ ꯂꯣꯏꯔꯒ ꯂꯥꯏ ꯊꯥꯗꯕ ꯅꯨꯃꯤꯠꯅꯦꯕꯀꯣ ꯑꯗꯨꯒ ꯃꯣꯏ ꯏꯁꯤꯡꯗ ꯊꯥꯗꯕꯒꯤ ꯄꯨꯔꯒ ꯆꯠꯂꯤꯅꯤ